ꯁ꯭ꯋꯥꯏ ꯃꯇꯥꯡꯗ ꯑꯣꯖꯥ, ꯑꯩꯈꯣꯏꯒꯤ ꯃꯩꯇꯩ ꯃꯌꯦꯛ ꯁꯤꯊꯈꯤꯕꯒꯤ ꯃꯇꯥꯡꯁꯦ, ꯁꯤꯁꯤꯒꯤ ꯑꯩꯈꯣꯏꯅ ꯇꯣꯉꯥꯟ ꯇꯣꯉꯥꯟꯕ ꯅꯦꯔꯦꯇꯤꯞꯁ ꯃꯌꯥꯝ ꯑꯃ ꯇꯥ ꯇꯥꯔꯒꯁꯨ, ꯃꯁꯤꯒꯤ ꯃꯦꯟ ꯀꯣꯁ ꯑꯗꯨꯒ ꯈ꯭ꯋꯥꯏꯗꯒꯤ ꯏꯝꯄꯦꯛꯐꯨꯜ ꯑꯣꯏꯕ ꯄ꯭ꯔꯣꯕ꯭ꯂꯦꯝꯁꯦ ꯀꯩꯅ ꯑꯣꯏꯈꯤꯒꯦꯅ ꯊꯝꯕꯤꯕ ꯌꯥꯏ? ꯃꯁꯤꯗꯤ ꯑꯩꯈꯣꯏꯒꯤ ꯃꯌꯦꯛ ꯍꯥꯏꯕꯁꯤ ꯃꯤꯅ ꯄꯨꯊꯣꯛꯄꯅꯤ, ꯁꯤꯝꯕꯜ ꯑꯣꯐ ꯁꯥꯎꯟꯅꯤ꯫ ꯂꯥꯏꯅ ꯀꯩꯁꯨ ꯏꯔꯝꯕ, ꯃꯌꯦꯛ ꯏꯔꯝꯕꯒꯤ ꯋꯥꯗ ꯃꯤꯅ ꯄꯨꯊꯣꯛꯄꯅꯦꯕ꯫ ꯃꯤꯅ ꯄꯨꯊꯣꯛꯄꯗꯣ ꯅꯤꯡꯊꯧꯔꯣꯜ ꯑꯃꯒꯤ ꯃꯊꯛꯇ ꯅꯤꯡꯊꯧꯔꯣꯜ ꯃꯊꯪ ꯃꯊꯪ ꯄꯨꯊꯣꯛꯏꯕꯅꯤ꯫ ꯀꯔꯤꯒꯤ ꯄꯨꯊꯣꯛꯏꯗꯨꯅꯣ ꯍꯥꯏꯗ ꯃꯤꯗꯨꯅ ꯉꯥꯡꯉꯤꯕꯗꯨꯒꯤ ꯃꯍꯨꯠ ꯁꯤꯟꯅꯕ ꯃꯌꯦꯛ ꯄꯨꯊꯣꯛꯏꯅꯦꯕ꯫ ꯑꯗꯨꯅ ꯑꯩꯈꯣꯏꯒꯤ ꯇꯣꯟꯁꯤꯗ, ꯑꯩꯈꯣꯏꯒꯤ ꯂꯥꯏꯌꯦꯡꯁꯤꯗ ꯌꯥꯎꯕ ꯋꯥꯍꯩꯁꯤꯡꯗꯨꯒꯤ ꯁꯤꯝꯕꯜꯅꯦꯕ ꯑꯩꯈꯣꯏꯅ ꯄꯨꯊꯣꯔꯛꯏꯁꯦ꯫ ꯑꯗꯨꯗ ꯃꯤꯇꯩꯗ ꯂꯩꯔꯤꯕ ꯑꯩꯈꯣꯏꯒꯤ ꯇꯣꯟꯁꯦ, ꯑꯩꯈꯣꯏꯅ ꯉꯥꯡꯉꯤꯕ ꯃꯔꯣꯟꯁꯤꯗ ꯑꯩꯈꯣꯏꯅ ꯊꯣꯛꯇꯕ ꯃꯌꯥꯝ ꯑꯃ ꯑꯩꯈꯣꯏꯅ ꯅꯣꯡꯆꯨꯞꯂꯣꯝꯒꯤ ꯏꯟꯗꯤꯌꯥꯟ ꯀꯜꯆꯔꯒꯤ ꯃꯤꯊꯣꯂꯣꯖꯤꯒ ꯃꯔꯤ ꯂꯩꯅꯕ ꯋꯥꯔꯤꯁꯤꯡ ꯄꯨꯁꯤꯜꯂꯛꯄꯗ, ꯑꯗꯩ ꯂꯥꯏꯒꯤ ꯇꯤꯟ ꯀꯔꯤ ꯀꯔꯥ ꯃꯌꯥꯝꯗꯤ ꯋꯥꯍꯩ ꯋꯥꯇꯥ ꯃꯣꯏꯒꯤ ꯀꯜꯆꯔꯒꯤ ꯄꯨꯁꯤꯜꯂꯛꯄ ꯃꯇꯝꯗ ꯑꯩꯈꯣꯏꯒꯤ ꯂꯥꯏꯌꯦꯡꯁꯤꯗ ꯌꯥꯎꯗꯕ ꯄꯣꯠ ꯃꯌꯥꯝ ꯑꯃꯒꯤ ꯃꯔꯣꯜ ꯁꯥꯎꯟ ꯊꯣꯔꯛꯑꯦ꯫ ꯑꯗꯨ ꯉꯥꯡꯅꯕ ꯍꯣꯠꯅꯕꯗ ꯑꯩꯈꯣꯏꯅ ꯍꯥꯏꯗꯤ ꯍꯥꯏꯔꯒ ꯑꯁꯦꯡꯕ ꯄꯣꯠꯇꯨꯗꯤ, ꯋꯥꯍꯩꯗꯨꯗꯤ ꯇꯥꯔꯛꯇꯕ꯫ ꯑꯗꯨ ꯇꯥꯔꯛꯇꯕꯗꯒꯤ ꯁꯨꯝ ꯁꯨꯝ ꯁꯦꯝꯃꯛꯄ, ꯁꯨꯝ ꯁꯦꯝꯅꯕ ꯍꯣꯠꯅꯕꯗ ꯌꯥꯔꯛꯇꯕ꯫ ꯃꯊꯪꯗ ꯑꯇꯣꯞꯄ ꯄꯣꯏꯟ ꯑꯃꯅ, ꯃꯤꯇꯩ ꯃꯌꯦꯛꯇ ꯄꯥꯛ ꯁꯟꯅ ꯂꯥꯏꯔꯤꯛ ꯇꯝꯕꯤꯕꯒꯤ ꯃꯥꯁ ꯏꯖꯨꯀꯦꯁꯟ ꯍꯥꯏꯇꯥꯔꯦ, ꯈꯔ ꯑꯩꯈꯣꯏꯒꯤ ꯑꯌꯥꯝꯕ ꯃꯇꯝꯒꯤ ꯍꯥꯛꯇꯛꯇ ꯃꯥꯁ ꯏꯖꯨꯀꯦꯁꯟ ꯇꯧꯔꯝꯕꯒꯤ ꯋꯥꯐꯝ ꯈꯔ ꯂꯩ꯫ ꯍꯥꯏꯗꯤ ꯀꯩꯅꯣꯒꯤ ꯃꯥꯏꯆꯧ ꯃꯉꯥ ꯇꯔꯨꯛ ꯈꯛꯇꯪ ꯈꯪꯉꯒ ꯇꯧꯕꯗꯨ ꯅꯠꯇꯕ, ꯈꯔ ꯌꯥꯝꯅ ꯀꯩꯅꯣ ꯇꯧꯕ꯫ ꯁꯨꯃꯥꯏꯅ ꯇꯧꯗꯅ ꯑꯩꯈꯣꯏꯒꯤ ꯏꯖꯨꯀꯦꯁꯟ ꯁꯤꯁꯇꯦꯝ, ꯑꯉꯟꯕ ꯏꯖꯨꯀꯦꯁꯟ ꯁꯤꯁꯇꯦꯝꯁꯤꯗ ꯑꯩꯈꯣꯏꯁꯤ ꯚꯣꯀꯦꯁꯅꯦꯜꯗ ꯕꯦꯁ ꯇꯧꯕ ꯏꯖꯨꯀꯦꯁꯟ ꯑꯌꯥꯝꯕ ꯑꯣꯏꯌꯦꯕ꯫ ꯑꯗꯨꯒ ꯚꯣꯀꯦꯁꯟꯅ ꯕꯦꯁ ꯇꯧꯕ ꯏꯖꯨꯀꯦꯁꯟꯅꯤꯅ ꯑꯩꯈꯣꯏꯒꯤ ꯇꯝꯕꯤꯔꯤꯕ ꯇꯥꯛꯄꯤꯔꯤꯗꯨꯒꯤ ꯃꯌꯨꯝ ꯃꯌꯨꯝꯗ, ꯃꯤꯗꯤ ꯃꯌꯨꯝ ꯃꯌꯨꯝꯗ ꯆꯠꯄ ꯈꯪꯗꯦ, ꯑꯗꯨꯅ ꯅꯠꯇ꯭ꯔꯒꯅ ꯁꯤꯟꯅꯥꯏ ꯂꯣꯏꯁꯪꯁꯤꯡꯗ ꯆꯠꯄ ꯈꯪꯗꯦ, ꯑꯗꯨꯒꯅ ꯄꯥꯈꯪ ꯐꯥꯡ ꯂꯩꯁꯥ ꯐꯥꯟ ꯁꯣꯝ ꯅꯥꯀꯟ ꯆꯠꯄ ꯈꯪꯗꯦ꯫ ꯑꯗꯨꯗ ꯇꯧꯕ꯫ ꯑꯗꯨ ꯅꯠꯇꯕ ꯗꯦ ꯇꯨ ꯗꯦ ꯂꯥꯏꯐ ꯂꯣꯏꯅꯕ ꯌꯥꯕ ꯄꯣꯠ ꯆꯩꯁꯤꯡ, ꯚꯣꯀꯦꯁꯅꯦꯜ ꯏꯖꯨꯀꯦꯁꯟꯁꯤꯡ ꯁꯤꯟꯅꯥꯏꯁꯪꯁꯤꯗ ꯅꯠꯇꯕ, ꯑꯗꯨ ꯅꯠꯇꯕ ꯃꯌꯥꯝ ꯇꯝꯒꯦ ꯍꯥꯏ ꯇꯥꯔꯗꯤ ꯃꯗꯨꯒꯤꯗꯃꯛꯇ ꯁꯤꯟꯗꯅ ꯂꯥꯡꯗꯅ ꯇꯧꯔꯝꯕꯗꯣ ꯇꯧꯔꯝꯗꯦꯕ꯫ ꯑꯗꯨꯅ ꯑꯗꯨꯒꯤꯗꯨ ꯅꯣꯡꯆꯨꯞꯂꯣꯝꯗꯒꯤ ꯄꯣꯠꯁꯤ ꯂꯥꯛꯑꯀꯥꯟꯗ ꯃꯗꯨꯒꯤ ꯃꯍꯨꯠ ꯁꯤꯟꯅꯕ ꯍꯣꯠꯅꯔꯛꯄꯁꯤꯗ ꯑꯩꯈꯣꯏꯅ ꯃꯌꯦꯛꯁꯤ ꯀꯔꯤꯝ ꯋꯥꯅꯗꯅ ꯃꯣꯏꯒꯤꯗꯣ ꯍꯦꯛ ꯖꯠ ꯀꯩꯅꯣ ꯇꯧꯕ, ꯖꯠ ꯂꯥꯎ ꯊꯥꯡꯖꯟ ꯇꯥꯔꯗꯤ ꯔꯦꯗꯤꯃꯦꯗꯀꯤ ꯄꯣꯠꯇꯧꯅ ꯏꯔꯥꯏ ꯂꯥꯏꯔꯦꯕ ꯀꯣ꯫ ꯁꯤꯃ ꯄꯣꯏꯟ ꯑꯃ꯫ ꯃꯊꯪꯗ ꯑꯩꯈꯣꯏꯅ ꯌꯥꯝꯅ ꯊꯦꯡꯕ ꯃꯇꯝ ꯐꯥꯎꯕ ꯑꯩꯈꯣꯏ ꯃꯤꯇꯩ ꯃꯌꯦꯛꯁꯦ ꯑꯗꯨꯝ ꯏꯔꯝꯃꯤ꯫ ꯑꯗꯨꯒ ꯑꯩꯈꯣꯏꯒꯤ ꯆꯨꯔꯥꯆꯥꯟ ꯃꯍꯥꯔꯥꯖ ꯃꯇꯝ ꯀꯔꯤ ꯀꯔꯥ ꯁ꯭ꯋꯥꯏꯗ ꯁꯨꯝ ꯂꯥꯛꯄꯗꯒꯤꯗꯤ ꯕꯪꯒꯥꯂꯤꯁꯦ ꯀꯟꯅ ꯏꯔꯛꯄꯅꯦꯕ꯫ ꯏꯔꯛꯏꯁꯤꯒꯤ ꯃꯔꯝꯗꯤ ꯑꯩꯈꯣꯏꯒꯤꯗꯤ ꯃꯇꯝꯗꯨꯗ ꯀꯂꯀꯇꯥꯗ ꯃꯔꯤ ꯂꯩꯅꯕꯅꯤ ꯑꯩꯈꯣꯏꯁꯦꯀꯣ꯫ ꯁꯤꯅ ꯕꯦꯡꯒꯣꯜꯒꯤ ꯏꯟꯐ꯭ꯂꯨꯌꯦꯟꯁꯁꯦ ꯑꯩꯈꯣꯏꯗ ꯌꯥꯝ ꯀꯟꯅ ꯂꯩꯌꯦꯕ꯫ ꯂꯤꯚꯤꯡ ꯁ꯭ꯇꯥꯏꯜꯗꯒꯤ, ꯑꯗꯨꯗꯒꯤꯗꯤ ꯆꯥꯛꯆꯥ ꯌꯨꯊꯛ, ꯐꯤꯔꯣꯟ ꯁꯦꯠꯄ ꯈꯣꯠꯄ ꯂꯣꯏꯅꯃꯛꯅꯤ꯫ ꯑꯗꯨꯅ ꯕꯦꯡꯒꯣꯂꯤ ꯀꯜꯆꯔꯅ ꯑꯩꯈꯣꯏꯗ ꯗꯣꯃꯤꯅꯦꯠ ꯇꯧꯔꯒ ꯂꯩꯔꯝꯕꯅꯤꯅ, ꯃꯈꯣꯏꯒꯤ ꯀꯜꯆꯔꯗꯨꯒ ꯃꯔꯤ ꯂꯩꯅꯕ ꯄꯣꯠ ꯂꯥꯛꯄ ꯃꯇꯝꯗ ꯕꯦꯡꯒꯣꯂꯤꯒꯤ ꯃꯌꯦꯛꯇꯣ ꯑꯩꯈꯣꯏꯗ ꯆꯪꯉꯛꯄ꯫ ꯁꯤꯁꯨ ꯄꯣꯏꯟ ꯑꯃ꯫ ꯅꯦꯛꯁ ꯄꯣꯏꯟꯗ ꯂꯥꯏꯔꯤꯛ ꯇꯝꯍꯧꯔꯦ, ꯇꯦꯛꯁ ꯕꯨꯛꯀꯤ ꯄ꯭ꯔꯣꯕ꯭ꯂꯦꯝ ꯂꯩꯔꯦ꯫ ꯍꯣꯏ꯫ ꯇꯦꯛꯁ ꯕꯨꯛ ꯌꯥꯎꯗꯅ ꯂꯥꯏꯔꯤꯛ ꯇꯝ ꯌꯥꯕ ꯅꯠꯇꯦ꯫ ꯈꯨꯗꯛꯇ ꯇꯦꯛꯁ ꯕꯨꯛꯇꯨꯗꯤ ꯁꯥꯗꯅ ꯏꯗꯅ ꯐꯣꯡꯗꯣꯛꯄꯗꯤ ꯌꯥꯗꯦ꯫ ꯑꯗꯨꯗꯤ ꯀꯃꯥꯏꯅ ꯇꯧꯔꯦ? ꯍꯥꯟꯅꯒꯤ ꯑꯔꯩꯕ ꯑꯃ ꯁꯠ ꯄꯨꯔꯛꯄꯅꯦꯕ꯫ ꯍꯥꯟꯅꯒꯤ ꯄ꯭ꯔꯤꯟ ꯇꯧꯗꯅ ꯂꯩꯔꯕ, ꯇꯝꯅꯗꯅ ꯂꯩꯕ ꯑꯗꯨꯒꯤ ꯄꯣꯠꯇꯣ ꯄꯨꯔꯛꯄ꯫ ꯑꯗꯨꯗꯒꯤ ꯌꯥꯝꯅ ꯃꯤꯇꯩ ꯃꯌꯦꯛꯁꯤ ꯃꯨꯠꯊꯠꯂꯒꯦ ꯈꯣꯠꯍꯜꯂꯒꯦ ꯍꯥꯏꯕꯒꯤ ꯋꯥꯐꯝ ꯉꯥꯛꯁꯨ ꯅꯠꯇꯦ ꯍꯥꯏꯅ ꯈꯜꯂꯤ꯫ ꯁꯨꯃꯥꯏꯅ ꯇꯧꯗꯅ ꯉꯁꯥꯏꯒꯤ ꯑꯦꯚꯥꯏꯂꯦꯕꯤꯂꯤꯇꯤꯗꯣ, ꯈꯨꯗꯛ ꯈꯨꯗꯛ ꯇꯉꯥꯏ ꯐꯗꯕꯗꯣ, ꯆꯥ ꯊꯛꯅꯤꯡꯉꯀꯥꯟꯗ ꯃꯥꯡꯗ ꯆꯥ ꯌꯣꯟꯐꯝ ꯂꯩꯔꯗꯤ ꯑꯗꯨꯒꯤ ꯆꯥꯗꯣ ꯂꯩꯔ ꯊꯛ ꯇꯥꯕꯅꯦꯕ꯫ ꯑꯗꯨ ꯁꯨꯃꯥꯏꯅ ꯇꯧꯗꯅ ꯑꯩꯈꯣꯏꯅ ꯇꯦꯛꯁꯕꯨꯛꯇꯨ ꯑꯗꯨꯒꯤ ꯃꯇꯝꯗꯨꯗꯤ ꯕꯦꯡꯒꯣꯂꯤꯒꯤ ꯇꯦꯛꯁꯕꯨꯛ ꯙꯔꯄꯥꯠ ꯃꯆꯥ ꯃꯆꯥꯗꯨꯒꯤ ꯂꯥꯏꯅ ꯐꯪꯕꯅꯤꯅ ꯑꯗꯨꯗꯒꯤ ꯂꯥꯛꯑꯒ ꯑꯗꯨꯗꯒꯤ ꯇꯝꯍꯧꯔꯦ꯫ ꯑꯗꯨꯗꯒꯤꯗꯤ ꯃꯗꯨꯗꯒꯤ ꯇꯝꯕ ꯍꯧꯔꯛꯑꯕꯅꯤꯅ ꯉꯁꯥꯏꯒꯤ ꯃꯤꯇꯩ ꯃꯌꯦꯛꯀꯤ ꯄꯣꯠꯁꯦ ꯑꯗꯨꯝ ꯃꯁꯥꯅ ꯑꯗꯨꯝ ꯇꯞꯅ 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 ꯑꯗꯨꯝ ꯀꯩꯅꯣ ꯇꯧꯈꯤꯕꯅꯤ, ꯂꯥꯞꯊꯣꯛꯈꯤꯕꯅꯤ ꯍꯥꯏꯅ ꯈꯜꯂꯦ꯫ ꯃꯁꯤ ꯑꯩꯒꯤ ꯋꯥꯈꯜꯅꯤꯀꯣ꯫ ꯆꯨꯝꯁꯨ ꯆꯨꯝꯒꯅꯤ ꯑꯣꯖꯥ, ꯍꯥꯏꯗꯤ ꯍꯧꯖꯤꯛꯁꯨ ꯃꯉꯥꯏꯔꯦ ꯑꯩꯈꯣꯏꯅ ꯂꯥꯏꯔꯤꯛ ꯑꯃ ꯄꯥꯒꯦ ꯍꯥꯏꯕꯗ, ꯏꯚꯟ ꯍꯤꯟꯗꯤꯗ ꯐꯪꯗꯕ, ꯑꯗꯩ ꯕꯦꯡꯒꯣꯂꯤꯗ ꯐꯪꯗꯕ, ꯃꯩꯇꯩ ꯃꯌꯦꯛꯇꯐꯥꯎꯗ ꯐꯪꯗꯕꯁꯦ ꯑꯩꯈꯣꯏ ꯏꯪꯂꯤꯁꯇꯗꯤ ꯑꯗꯨꯝ ꯐꯪꯉꯦ ꯍꯥꯏꯇꯥꯔꯦ꯫ ꯑꯗꯨꯅ ꯑꯩꯈꯣꯏ ꯒꯨꯒꯜꯗ ꯁꯔꯆ ꯇꯧꯔꯁꯨ ꯏꯪꯂꯤꯁꯇ ꯑꯗꯨꯝ ꯁꯔꯆ ꯇꯧꯋꯦ꯫ ꯑꯗꯨꯅ ꯑꯩꯈꯣꯏꯗ ꯑꯇꯩ ꯂꯦꯡꯒ꯭ꯋꯦꯖꯁꯤꯡꯁꯦ ꯏꯪꯂꯤꯁꯅ ꯍꯦꯟꯅ ꯑꯗꯨꯝ ꯄ꯭ꯔꯥꯏꯃꯥꯔꯤ ꯂꯦꯡꯒ꯭ꯋꯦꯖ ꯑꯣꯏꯅ ꯑꯗꯨꯝ ꯁꯤꯖꯤꯟꯅꯕꯒꯤ ꯄꯣꯠꯇ ꯂꯥꯛꯑꯦ꯫ ꯃꯗꯨ ꯑꯩꯈꯣꯏꯅ ꯃꯤꯇꯩ ꯂꯣꯟꯁꯤ ꯃꯥꯡꯍꯜꯂꯒꯦ, ꯍꯤꯟꯗꯤ ꯂꯣꯟꯁꯤ ꯃꯥꯡꯍꯜꯂꯒꯦ ꯀꯥꯏꯅ ꯇꯧꯕꯒꯤ ꯋꯥ ꯅꯠꯇꯦꯕ꯫ ꯍꯣꯏ꯫ ꯑꯩꯅ ꯍꯦꯛ ꯗꯔꯀꯥꯔ ꯂꯩꯕꯗ ꯐꯪꯕ ꯄꯣꯠꯇꯨꯅꯦꯕ꯫ ꯑꯗꯨꯗꯒꯤꯅꯦꯕ ꯕꯪꯒꯥꯂꯤꯒꯤ ꯇꯦꯛꯁꯕꯨꯛꯁꯦ ꯂꯧꯔꯒ ꯇꯝꯃꯛꯄꯗꯒꯤ ꯃꯤꯇꯩ ꯃꯌꯦꯛꯁꯤ ꯁꯤꯖꯤꯟꯅꯈꯤꯗꯕꯒꯤ ꯃꯆꯥꯛ ꯑꯃ ꯑꯣꯏꯔꯛꯏꯁꯤ꯫ ꯍꯣꯏ꯫